ꯁꯣꯔ ꯃꯄꯤ ꯍꯣꯜꯂꯤ ꯃꯌꯥꯝ ꯑꯩ ꯍꯧꯖꯤꯛ ꯂꯩꯔꯤꯁꯦ ꯆꯤꯡ ꯃꯊꯛꯇꯅꯤ ꯃꯌꯥꯝ ꯍꯧꯖꯤꯛ ꯑꯩꯅ ꯂꯩꯕ ꯃꯐꯝꯁꯦ ꯑꯩꯈꯣꯏꯒꯤ ꯀꯔꯤꯝꯒꯟꯖ ꯗꯤꯁꯇ꯭ꯔꯤꯛꯀꯤ ꯄꯊꯥꯔꯀꯟꯗꯤ ꯍꯥꯏꯕ ꯃꯐꯝꯗꯨꯗꯅꯤ ꯑꯗꯣ ꯉꯁꯤꯒꯤ ꯕ꯭ꯂꯣꯛ ꯑꯁꯦ ꯌꯥꯝꯅ ꯑꯃꯨꯛ ꯐꯥꯎꯕ ꯎꯈꯤꯗ꯭ꯔꯕ ꯍꯥꯏꯕꯗꯤ ꯑꯩꯈꯣꯏꯒꯤ ꯌꯨꯇ꯭ꯌꯨꯕꯇꯁꯨ ꯊꯤꯕ ꯐꯪꯗꯕ ꯕ꯭ꯂꯣꯛ ꯑꯃ ꯑꯣꯏꯅ ꯑꯩꯅ ꯁꯦꯝꯃꯛꯇꯣꯏꯁꯦ ꯍꯥꯏꯗꯤ ꯑꯩꯈꯣꯏꯒꯤ ꯏꯆꯥꯕꯤꯜ ꯍꯥꯏꯕ ꯃꯐꯝꯗꯨꯗ ꯆꯠꯂꯒ ꯑꯩꯈꯣꯏꯅ ꯌꯣꯡꯆꯥꯛ ꯍꯦꯛꯄꯁꯦ ꯌꯣꯡꯆꯥꯛ ꯍꯦꯛꯄ ꯑꯩꯅ ꯍꯧꯖꯤꯛ ꯆꯠꯇꯣꯔꯤꯕꯅꯤ ꯑꯗꯣ ꯃꯌꯥꯝꯗꯁꯨ ꯑꯩ ꯃꯊꯪ ꯚꯤꯗꯤꯑꯣꯁꯤ ꯁꯦꯝꯃꯛꯀꯅꯤ ꯏꯆꯥꯕꯤꯜꯗ ꯆꯠꯂꯒ ꯑꯩꯈꯣꯏꯅ ꯌꯣꯡꯆꯥꯛꯁꯦ ꯃꯇꯧ ꯀꯔꯝꯅ ꯍꯦꯛꯀꯅꯤ ꯑꯥꯗꯗꯤ ꯍꯧꯖꯤꯛꯇꯤ ꯌꯣꯡꯆꯥꯛꯁꯦ ꯌꯥꯝꯅ ꯃꯔꯥꯡ ꯀꯥꯏꯅ ꯄꯥꯜꯂꯦ ꯍꯥꯏꯅ ꯍꯥꯏ ꯑꯗꯨ ꯃꯌꯥꯝꯗ ꯑꯩ ꯃꯊꯪ ꯚꯤꯗꯤꯑꯣ ꯅꯝꯖꯔꯛꯀꯅꯤ ꯍꯧꯖꯤꯛ ꯄꯊꯥꯔꯀꯟꯗꯤꯗꯒꯤ ꯏꯆꯥꯕꯤꯜꯁꯦ ꯍꯧꯖꯤꯛ ꯁꯟꯗꯥꯋꯥꯏꯔꯝꯒꯤ ꯄꯨꯡ ꯀꯌꯥ ꯇꯥꯔꯝꯃꯅꯤ ꯍꯧꯖꯤꯛ ꯄꯨꯡ ꯑꯍꯨꯝ ꯃꯈꯥꯏꯗꯒꯤ ꯆꯠꯂꯒ ꯄꯨꯡ ꯀꯌꯥ ꯆꯪꯒꯅꯤ ꯄꯨꯡ ꯑꯃꯃꯨꯛꯀ ꯆꯪꯒꯅꯤ ꯄꯨꯡ 4:30 ꯇꯥꯗ ꯊꯨꯡꯒꯅꯤ ꯑꯗꯨ ꯍꯌꯦꯡ ꯑꯌꯨꯛꯁꯦ ꯑꯩꯈꯣꯏꯅ ꯌꯣꯡꯆꯥꯛꯁꯦ ꯍꯦꯛꯀꯗꯕꯀꯣ ꯑꯗꯣ ꯃꯌꯥꯝꯗ ꯑꯩ ꯃꯊꯪ ꯚꯤꯗꯤꯑꯣꯁꯦ ꯑꯩ ꯑꯗꯨꯝ ꯁꯤꯌꯥꯔ ꯇꯧꯖꯔꯛꯀꯅꯤ ꯃꯌꯥꯝ ꯑꯗꯨꯝ ꯃꯤꯠꯌꯦꯡ ꯇꯥꯕꯤꯌꯨ ꯑꯗꯨꯒ ꯑꯄꯥꯝꯕ ꯃꯤ ꯌꯥꯎꯔꯒꯗꯤ ꯀꯃꯦꯟ ꯇꯧꯕꯤꯌꯨ ꯄꯊꯥꯔꯀꯟꯗꯤꯒꯤ ꯑꯩꯈꯣꯏꯒꯤ ꯔꯦꯜꯋꯦ ꯏꯁꯇꯦꯁꯟꯗ ꯂꯩꯕꯅꯤ ꯑꯁꯤꯗꯒꯤ ꯇ꯭ꯔꯦꯟꯗꯗꯤ ꯇꯣꯡꯉꯣꯏꯀꯣ ꯑꯩꯈꯣই ꯒꯥꯔꯤ ꯃꯆꯥꯗ ꯇꯣꯡꯉꯒ ꯆꯠꯇꯧꯕꯅꯤ ꯏꯆꯥꯕꯤꯜ ꯍꯥꯏꯕ ꯃꯐꯝ ꯑꯗꯨꯗ ꯌꯣꯡꯆꯥꯛ ꯍꯦꯛꯄ ꯃꯌꯥꯝ ꯑꯗꯨꯝ ꯌꯦꯡꯍꯜꯂꯛꯀꯦꯁꯦ ꯌꯥꯝ ꯐꯖꯕ ꯃꯐꯝꯅꯤꯁꯦ ꯍꯧꯖꯤꯛꯄꯨꯗꯤ ꯈꯔ ꯂꯥꯛꯄꯩ ꯃꯇꯝꯗꯣ ꯅꯠꯇꯕꯅꯤꯅ ꯑꯗꯣ ꯃꯌꯥꯝꯗꯩ ꯃꯊꯪ ꯚꯤꯗꯤꯑꯣꯁꯦ ꯑꯩꯈꯣꯏꯒꯤ ꯖꯔꯅꯤꯁꯤꯒꯤ ꯚꯤꯗꯤꯑꯣꯗꯣ ꯅꯝꯖꯔꯛꯀꯦ ꯑꯣꯏ ꯚꯥꯏ ꯀꯩꯅꯣꯗꯒꯤ ꯄꯊꯥꯔꯀꯟꯗꯤꯗꯒꯤ ꯀꯩꯅꯣꯁꯦ ꯀꯌꯥꯝ ꯂꯥꯞꯀꯦ ꯀꯤꯂꯣꯃꯤꯇꯔ ꯀꯌꯥ ꯑꯣꯏꯅꯤ ꯆꯥꯎꯔꯥꯛꯄ 28 ꯀꯤꯂꯣꯃꯤꯇꯔ ꯍꯥꯏꯕꯗꯤ ꯍꯣꯏꯅꯦ 30 ꯀꯤꯂꯣꯃꯤꯇꯔ ꯑꯣꯏꯅꯤ ꯑꯩꯈꯣꯏꯅ ꯆꯠꯇꯣꯏꯁꯦ ꯍꯧꯖꯤꯛ ꯒꯥꯔꯤ ꯃꯆꯥꯗ ꯆꯠꯇꯧꯕꯅꯤ ꯆꯠꯂꯒ ꯍꯌꯦꯡ ꯑꯌꯨꯛꯁꯦ ꯌꯣꯡꯆꯥꯛ ꯍꯦꯛꯇꯣꯏꯕ ꯉꯁꯤꯅ ꯑꯩꯈꯣꯏ ꯆꯠꯂꯒ ꯑꯥꯗ ꯊꯨꯡꯉꯒ ꯑꯩꯈꯣꯏꯒꯤ ꯉꯥꯏꯍꯥꯛ ꯆꯥꯕ ꯊꯛꯄ ꯇꯧꯔꯒ ꯑꯗꯨꯒꯤ ꯃꯇꯨꯡꯗ ꯑꯩꯈꯣꯏ ꯌꯣꯡꯆꯥꯛꯁꯦ ꯍꯦꯛꯇꯧꯕꯅꯤ ꯑꯗꯨ ꯑꯌꯨꯛꯇ ꯑꯃꯨꯛ ꯍꯜꯂꯛꯇꯣꯏꯕ ꯑꯩꯁꯨ ꯌꯨꯝꯗ ꯍꯟꯗꯧꯕꯅꯤꯅ ꯑꯗꯣ ꯃꯌꯥꯝꯗꯁꯦ ꯑꯁꯤꯅꯤ ꯑꯩꯈꯣꯏꯒꯤ ꯄ꯭ꯂꯦꯠꯐꯣꯝꯗꯣ ꯑꯩꯈꯣꯏꯒꯤ ꯄꯊꯥꯔꯀꯟꯗꯤꯒꯤ ꯄ꯭ꯂꯦꯠꯐꯣꯝ ꯍꯥꯏꯗꯣ ꯁꯤꯅꯤ ꯑꯁꯣꯝꯗ ꯇ꯭ꯔꯦꯟꯁꯦ ꯑꯁꯤ ꯃꯊꯛꯇꯨꯅ ꯀꯩꯅꯣꯗ ꯑꯒꯣꯔꯇꯣꯂꯥꯗ ꯆꯠꯀꯗꯕ ꯂꯝꯕꯤꯗꯨꯅꯤꯁꯦ ꯃꯌꯥꯝ ꯚꯤꯗꯤꯑꯣꯁꯦ ꯃꯊꯪ ꯑꯗꯨꯝ ꯁꯦꯝꯖꯔꯛꯀꯦ ꯑꯒꯣꯔꯇꯣꯂꯥꯁꯦ ꯃꯌꯥꯝꯁꯨ ꯑꯗꯨꯝ ꯈꯪꯕꯤꯔꯝꯃꯅꯤ ꯁꯤꯗꯒꯤꯗꯤ ꯑꯒꯣꯔꯇꯣꯂꯥꯁꯦ ꯆꯥꯎꯔꯥꯛꯄ ꯑꯩꯈꯣꯏꯒꯤ ꯄꯨꯡ 10 ꯅꯠꯇ꯭ꯔꯒ 12ꯃꯨꯛ ꯆꯪꯉꯤ ꯑꯒꯣꯔꯇꯣꯂꯥꯁꯦ ꯁꯤꯗꯒꯤꯗꯤ ꯍꯧꯖꯤꯛ ꯑꯩꯈꯣꯏꯅ ꯆꯪꯉꯤꯁꯦ ꯋꯥꯏꯟ ꯁꯣꯞꯇꯅꯤ ꯍꯤꯗꯥꯛ ꯂꯧꯕ ꯑꯁꯤꯗ ꯕꯦꯅꯔ ꯑꯃ ꯊꯦꯠꯂꯤ ꯎꯔꯕ ꯌꯦꯡꯉꯣ ꯕ꯭ꯔꯤꯖꯔ ꯍꯥꯏꯅ ꯊꯦꯠꯂꯤꯁꯦ ꯃꯌꯥꯝ ꯑꯩ ꯍꯧꯖꯤꯛ ꯑꯩꯅ ꯉꯁꯥꯏ ꯍꯥꯏꯕ ꯏꯆꯥꯕꯤꯜ ꯍꯥꯏꯕ ꯃꯐꯝꯗ ꯆꯠꯄꯒꯤ ꯒꯥꯔꯤꯗꯣ ꯐꯪꯉꯦ ꯑꯗꯨ ꯄꯨꯡ ꯑꯃꯒꯤ ꯖꯔꯅꯤꯅꯤ ꯑꯩꯅ ꯍꯧꯖꯤꯛ ꯇꯧꯗꯣꯏꯁꯦ ꯃꯝꯁꯨ ꯃꯝꯁꯤꯜꯂꯛꯑꯦ ꯃꯇꯝꯁꯦ ꯊꯦꯡꯖꯤꯜꯂꯛꯄꯅꯤꯅ ꯍꯧꯖꯤꯛ ꯑꯗꯨꯒꯤ ꯃꯊꯛꯇ ꯒꯥꯔꯤꯁꯨ ꯑꯩꯈꯣꯏꯒꯤ ꯊꯥꯎ ꯌꯥꯎꯗꯕꯒꯤ ꯊꯥꯎ ꯍꯥꯞꯄꯒꯤ ꯀꯟꯅ ꯑꯩꯈꯣꯏꯒꯤ ꯄꯦꯇ꯭ꯔꯣꯜ ꯄꯝꯞꯇ ꯂꯦꯞꯅ ꯂꯩꯔꯦ ꯁꯅꯥꯋꯥꯏꯔꯝ ꯑꯣꯏꯕꯒꯤ ꯑꯩꯈꯣꯏꯒꯤ ꯇ꯭ꯔꯥꯐꯤꯛꯁꯨ ꯈꯔ ꯂꯩꯕ ꯑꯗꯨꯅ ꯃꯇꯝ ꯈꯔ ꯆꯪꯗꯧ ꯃꯥꯜꯂꯤ ꯄꯨꯡ ꯃꯤꯅꯤꯠ 5-10 ꯑꯃꯨꯛꯀ ꯑꯩ ꯃꯊꯪ ꯂꯝꯕꯤ ꯆꯠꯄꯒꯤ ꯚꯤꯗꯤꯑꯣ ꯑꯗꯨ ꯃꯌꯥꯝꯗꯁꯨ ꯑꯩ ꯑꯗꯨꯝ ꯌꯦꯡꯍꯟꯖꯔꯛꯀꯦ ꯃꯌꯥꯝ ꯃꯤꯠꯌꯦꯡ ꯇꯥꯕꯤꯁꯤ ꯍꯧꯖꯤꯛ ꯑꯩꯈꯣꯏꯒꯤ ꯍꯇꯥꯏ ꯍꯥꯏꯕ ꯃꯐꯝꯗ ꯌꯧꯁꯜꯂꯛꯑꯦ ꯁꯤꯗꯒꯤ ꯑꯃꯨꯛ ꯀꯤꯂꯣꯃꯤꯇꯔ
ꯄꯪꯀꯣꯏ ꯀꯣꯏꯔꯔꯣꯏ ꯁꯤꯗꯒꯤꯗꯤ ꯃꯤꯅꯤꯠ 35ꯃꯨꯛꯀ ꯀꯣꯏꯅꯤ ꯂꯝꯕꯤꯁꯦ ꯑꯩꯈꯣꯏ ꯌꯧꯁꯜꯂꯛꯑꯦ ꯃꯐꯝꯁꯦ ꯌꯥꯝꯅ ꯋꯥꯏ ꯂꯝꯕꯤꯁꯨ ꯀꯌꯥ ꯐꯠꯇꯦ ꯎꯐꯨꯜ ꯌꯥꯝꯅ ꯆꯦꯜꯂꯦ ꯑꯗꯨꯅ ꯑꯩꯅ ꯌꯨꯝꯗ ꯃꯥꯛꯁꯨ ꯊꯔꯝꯃꯕ ꯑꯗꯨꯅ ꯅꯨꯡꯊꯥꯡꯗ ꯂꯣꯛ ꯊꯨꯡꯕ ꯀꯩꯅꯣꯝ ꯇꯧꯗꯣꯔꯤ ꯍꯧꯖꯤꯛ ꯃꯁꯤ ꯑꯩꯈꯣꯏꯅ ꯂꯩꯕ ꯃꯐꯝꯁꯦ ꯍꯇꯥ ꯍꯥꯏꯕ ꯃꯐꯝꯁꯤꯡꯁꯦ ꯌꯦꯡꯉꯨꯁꯤ ꯃꯌꯥꯝ ꯍꯇꯥ ꯍꯥꯏꯕ ꯃꯐꯝꯗꯣ ꯁ꯭ꯋꯥꯏꯗꯁꯨ ꯃꯩꯇꯩ ꯌꯥꯝꯅ ꯂꯩ ꯁ꯭ꯋꯥꯏꯗ ꯑꯗꯣ ꯑꯁꯣꯝ ꯁꯥꯏꯠ ꯑꯃꯅ ꯕꯖꯥꯔ ꯈꯔ ꯑꯗꯩ ꯍꯧꯖꯤꯛ ꯑꯩꯈꯣꯏ ꯆꯠꯂꯤꯁꯤꯅ ꯏꯆꯥꯕꯤꯜ ꯍꯥꯏꯕ ꯃꯐꯝꯗꯨꯗꯅꯦ ꯑꯗꯨꯒꯤ ꯂꯝꯕꯤꯗꯣ ꯑꯁꯣꯝꯗ ꯂꯩ ꯃꯃꯥꯡꯗ ꯂꯩꯔꯦ ꯑꯗꯣ ꯃꯊꯪ ꯃꯌꯥꯝꯗ ꯑꯗꯨꯝ ꯑꯩ ꯌꯦꯡꯍꯟꯖꯔꯛꯀꯦ ꯐꯥꯏꯅꯦꯜꯂꯤ ꯑꯩꯈꯣꯏ ꯃꯐꯝꯗꯣ ꯌꯧꯁꯤꯜꯂꯛꯑꯦ ꯍꯧꯖꯤꯛꯄꯨꯗꯤ ꯅꯨꯃꯤꯗꯥꯡ ꯑꯣꯏꯁꯜꯂꯦ ꯃꯝꯁꯤꯜꯂꯛꯑꯦ ꯑꯩꯈꯣꯏꯒꯤ ꯁꯤꯗꯒꯤ ꯑꯩꯈꯣꯏ ꯑꯃꯨꯛ ꯀꯤꯂꯣꯃꯤꯇꯔ 2ꯃꯨꯛ ꯑꯩꯈꯣꯏ ꯈꯣꯡꯅ ꯆꯪꯗꯧꯕ ꯁꯤ ꯃꯌꯥꯝꯁꯦ ꯃꯝꯁꯤꯜꯂꯃꯤꯅ ꯃꯁꯤꯒꯤ ꯃꯊꯪ ꯇꯥꯕ ꯚꯤꯗꯤꯑꯣꯗꯨꯗꯤ ꯑꯩ ꯑꯗꯨꯝ ꯍꯌꯦꯡ ꯅꯣꯡꯉꯥꯜꯂꯒ ꯑꯣꯏꯅ ꯍꯥꯞꯆꯔꯛꯑꯒꯦ ꯃꯐꯝꯁꯦ ꯑꯦꯛꯆꯨꯋꯦꯂꯤ ꯃꯐꯝꯁꯦ ꯌꯥꯝꯅ ꯐꯖꯕ ꯃꯐꯝꯅꯤ ꯑꯗꯨꯕꯨ ꯃꯝꯁꯤꯟꯈꯤꯕꯒꯤ ꯃꯔꯝꯅ ꯑꯩ ꯍꯧꯖꯤꯛ ꯃꯌꯥꯝꯗ ꯑꯩꯈꯣꯏꯒꯤ ꯃꯁꯤꯒꯤ ꯐꯖꯔꯕ ꯃꯐꯝ ꯑꯁꯤ ꯌꯦꯡꯍꯟꯕꯗꯤ ꯉꯝꯃꯔꯣꯏ ꯑꯗꯨ ꯌꯦꯡꯉꯨꯁꯤ ꯃꯐꯝꯁꯦ ꯑꯗꯨꯝ ꯃꯝꯁꯤꯜꯂꯦ ꯍꯧꯖꯤꯛ ꯃꯅꯤꯡꯗ ꯒꯥꯔꯤ ꯂꯥꯛꯑꯦ ꯑꯩꯈꯣꯏ ꯃꯤ ꯑꯅꯤꯅꯤ ꯑꯩꯈꯣꯏꯒꯤ ꯏꯕꯥꯏ ꯑꯃꯒ ꯑꯩꯒ ꯂꯥꯛꯄꯅꯤ ꯑꯁꯤꯒꯤ ꯍꯦꯛ ꯋꯥꯡꯕꯗ ꯑꯁꯤ ꯍꯦꯛ ꯃꯃꯥꯡꯗ ꯇꯨꯔꯦꯜ ꯑꯃ ꯆꯦꯜꯂꯤ ꯇꯨꯔꯦꯜꯗꯣ ꯂꯥꯟꯊꯣꯛꯑꯒ ꯑꯩꯈꯣꯏꯅ ꯆꯪꯗꯣꯏꯅꯤ ꯑꯩꯈꯣꯏ ꯀꯤꯂꯣꯃꯤꯇꯔ 2ꯃꯨꯛ ꯀꯔꯤꯒꯨꯝꯕ ꯈꯤꯇꯪ ꯉꯥꯜꯂꯝꯕ ꯑꯣꯏꯔꯗꯤ ꯃꯐꯝꯁꯦ ꯑꯩ ꯃꯌꯥꯝꯗ ꯌꯦꯡꯍꯜꯂꯛꯀꯦ ꯍꯥꯏꯅ ꯈꯜꯂꯝꯕ ꯑꯗꯨꯕꯨ ꯑꯗꯨꯒꯤ ꯈꯨꯗꯣꯡꯆꯥꯕꯗꯣ ꯑꯩ ꯂꯧꯕ ꯉꯝꯍꯧꯗ꯭ꯔꯦ ꯃꯔꯝꯗꯤ ꯂꯝꯕꯤꯁꯨ ꯀꯌꯥ ꯐꯠꯇꯦ ꯑꯗꯨꯗꯒꯤ ꯇ꯭ꯔꯥꯐꯤꯛꯁꯨ ꯅꯨꯃꯤꯗꯥꯡ ꯋꯥꯏꯔꯝꯒꯤ ꯑꯩꯈꯣꯏꯒꯤ ꯒꯥꯔꯤ ꯌꯥꯝ ꯆꯤꯟꯕꯗꯣ ꯃꯌꯥꯝꯁꯨ ꯈꯪꯉꯤꯗꯨꯅꯤ ꯑꯗꯨꯅ ꯃꯌꯥꯝꯗ ꯑꯩ ꯚꯤꯗꯤꯑꯣꯗꯨ ꯌꯦꯡꯕ ꯉꯝꯍꯟꯗ꯭ꯔꯦ ꯍꯌꯦꯡ ꯑꯌꯨꯛꯇ ꯑꯣꯏꯅ ꯃꯊꯪ ꯇꯥꯕ ꯚꯤꯗꯤꯑꯣꯗꯣ ꯅꯝꯖꯔꯛꯑꯒꯦ ꯃꯌꯥꯝ ꯍꯧꯖꯤꯛ ꯅꯣꯡꯉꯥꯜꯂꯦ ꯑꯩꯈꯣꯏꯒꯤ ꯃꯊꯪ ꯇꯥꯕ ꯚꯤꯗꯤꯑꯣꯁꯨ ꯑꯩ ꯅꯣꯡꯉꯥꯜꯂꯒ ꯁꯦꯝꯖꯔꯛꯄꯅꯤ ꯃꯥꯏꯒꯁꯦ ꯏꯄꯣꯝ ꯄꯣꯝ ꯂꯩꯔꯝꯃꯤ ꯉꯔꯥꯡ ꯅꯨꯃꯤꯗꯥꯡ ꯈꯔ ꯍꯦꯟꯖꯟꯈꯤꯕꯒꯤ ꯑꯗꯣ ꯃꯌꯥꯝꯗ ꯑꯩꯅ ꯚꯤꯗꯤꯑꯣꯁꯦ ꯉꯔꯥꯡ ꯅꯨꯃꯤꯗꯥꯡꯁꯨ ꯈꯔ ꯁꯦꯝꯒꯦꯅ ꯈꯜꯂꯝꯕ ꯑꯗꯨꯕꯨ ꯂꯩꯆꯤꯟ ꯇꯥꯈꯤꯅꯅꯦ ꯑꯩꯈꯣꯏꯒꯤ ꯑꯝꯇ ꯎꯍꯧꯗ꯭ꯔꯕ ꯏꯃꯝ ꯃꯝꯅ ꯑꯗꯨꯗꯒꯤ ꯑꯩꯕꯨꯗꯤ ꯂꯩꯔꯦ ꯑꯗꯨ ꯂꯩꯔꯁꯨ ꯑꯩꯈꯣꯏꯒꯤ ꯃꯄꯥꯟꯁꯦ ꯑꯩꯈꯣꯏꯒꯤ ꯖꯪꯒꯜ ꯑꯣꯏ ꯆꯤꯡ ꯑꯣꯏ ꯀꯔꯤ ꯑꯣꯏ ꯇꯧꯕꯅꯤꯅ ꯏꯃꯝ ꯃꯝꯃꯦ ꯑꯗꯨꯅ ꯚꯤꯗꯤꯑꯣꯁꯦ ꯃꯌꯥꯝꯗ ꯑꯩ ꯌꯦꯡꯍꯟꯕ ꯉꯝꯗ꯭ꯔꯦ ꯉꯔꯥꯡꯒꯤ ꯐꯖꯔꯕ ꯃꯇꯝ ꯑꯗꯣ ꯃꯌꯥꯝ ꯑꯩ ꯍꯧꯖꯤꯛ ꯃꯌꯥꯝꯗ ꯑꯩ ꯉꯁꯤꯒꯤ ꯑꯩꯈꯣꯏꯒꯤ ꯃꯇꯨꯡ ꯇꯥꯕ ꯚꯤꯗꯤꯑꯣ ꯑꯗꯨ ꯕ꯭ꯂꯣꯛ ꯑꯗꯨ ꯃꯌꯥꯝꯗ ꯑꯩ ꯑꯩꯈꯣꯏꯒꯤ ꯊꯝꯖꯒꯅꯤ Can you hear my heartbeat calling? Can you feel the love we're falling? Just take my hand and take me home tonight. Throwing caution to the wind, I'll take a chance and let you in. Just take my hand and take me home tonight.
ꯁꯣꯔ ꯃꯄꯤ ꯍꯣꯜꯂꯤ ꯃꯌꯥꯝ ꯑꯩ ꯍꯧꯖꯤꯛ ꯂꯩꯔꯤꯁꯦ ꯆꯤꯡ ꯃꯊꯛꯇꯅꯤ ꯑꯁꯤ ꯌꯦꯡꯉꯨ ꯃꯌꯥꯝꯗ ꯑꯩꯅ ꯉꯥꯏꯍꯥꯛ ꯃꯃꯥꯡꯗ ꯌꯦꯡꯍꯟꯈꯤꯕ ꯀꯩꯅꯣꯗꯨꯅꯤ ꯁꯤꯟꯗꯨꯅꯤꯁꯦ ꯃꯊꯛꯇ ꯀꯥꯔꯛꯄ ꯌꯥꯝꯅ ꯋꯥꯡꯉꯤ ꯋꯥꯁꯨ ꯋꯥꯔꯦ ꯁꯣꯔ ꯃꯄꯤꯒ ꯍꯣꯜꯂꯤ ꯑꯁꯤ ꯍꯦꯛ ꯃꯈꯥꯁꯤꯁꯨ ꯐꯤꯁꯥꯔꯤ ꯑꯁꯤ ꯑꯁꯣꯝꯗꯁꯨ ꯌꯨꯝ ꯂꯩꯌꯦ ꯑꯗꯨ ꯑꯩꯗꯤ ꯆꯠꯂꯨꯗ꯭ꯔꯤ ꯑꯁꯣꯝ ꯃꯥꯏꯀꯩꯁꯦ ꯑꯗꯣ ꯑꯁꯣꯝꯗꯁꯨ ꯌꯨꯝ ꯑꯃ ꯂꯩ ꯑꯩ ꯌꯦꯡꯍꯜꯂꯒꯦ ꯇꯤꯡ ꯑꯃ ꯎꯔꯤ ꯁꯨꯔꯕꯁꯦ ꯖꯤꯡꯒꯅ ꯀꯨꯞꯄꯒ ꯌꯨꯝ ꯑꯃ ꯂꯩꯔꯤꯁꯦ ꯑꯁꯤ ꯃꯤꯇꯩ ꯌꯨꯝꯅꯤꯁꯦ ꯃꯁꯤ ꯃꯐꯝꯁꯤ ꯌꯥꯝꯅ ꯑꯩꯈꯣꯏꯒꯤ ꯅꯨꯡꯉꯥꯏꯕ ꯃꯐꯝ ꯍꯥꯏꯕ ꯇꯥꯔꯦꯀꯣ ꯅꯨꯡꯁꯨ ꯅꯨꯡꯁꯤꯕ ꯑꯁꯤꯒꯨꯝꯂꯕ ꯑꯩꯈꯣꯏ ꯌꯥꯝ ꯃꯅꯨꯡꯗ ꯆꯪꯉꯒ ꯃꯤꯇꯩꯅ ꯂꯩꯔꯤꯁꯦ ꯍꯥꯟꯅꯒꯤ ꯊꯥꯏꯅꯗꯒꯤ ꯃꯈꯣꯏꯁꯦ ꯂꯩꯔꯕꯅꯤ ꯁꯤꯗ ꯑꯩꯗꯤ ꯆꯍꯤ ꯈꯨꯗꯤꯡꯒꯤ ꯂꯥꯛꯏ ꯃꯐꯝꯁꯤꯗ ꯑꯗꯣ ꯑꯩ ꯆꯍꯤ ꯈꯨꯗꯤꯡ ꯂꯥꯛꯄꯗꯣ ꯍꯧꯖꯤꯛ ꯍꯟꯗꯛ ꯆꯍꯤ 3-4ꯗꯤ ꯑꯩ ꯀꯔꯤꯒꯨꯝꯕ ꯑꯩꯅ ꯃꯄꯥꯟꯗꯁꯨ ꯂꯩꯔꯨꯕ ꯑꯗꯒꯤ ꯑꯗꯨꯝ ꯑꯩꯈꯣꯏꯒꯤ ꯊꯕꯛ ꯆꯤꯟꯕꯒꯤ ꯑꯩꯅ ꯂꯥꯛꯄꯗꯣ ꯉꯝꯍꯧꯗ꯭ꯔꯦ ꯍꯟꯗꯛ ꯆꯍꯤ ꯑꯍꯨꯝꯃꯨꯛꯀꯤ ꯃꯇꯨꯡꯗ ꯑꯩ ꯃꯐꯝꯁꯤꯗ ꯂꯥꯛꯄꯅꯤ ꯑꯗꯣ ꯃꯐꯝꯁꯦ ꯍꯧꯖꯤক ꯃꯇꯝ ꯑꯃꯗꯗꯤ ꯆꯍꯤ 4-5ꯒꯤ ꯃꯃꯥꯡꯗꯗꯤ ꯑꯩꯈꯣꯏꯒꯤ ꯃꯐꯝꯁꯤꯗ ꯑꯩꯈꯣꯏꯒꯤ ꯂꯝꯕꯤ ꯊꯣꯡ ꯀꯌꯥ ꯅꯨꯡꯉꯥꯏꯔꯝꯗꯦ ꯑꯩꯈꯣꯏ ꯈꯣꯡꯅ ꯆꯪꯕ ꯇꯥꯏ ꯈꯣꯡꯅ ꯊꯣꯛꯄ ꯇꯥꯏ ꯑꯗꯣ ꯍꯧꯖꯤꯛꯇꯤ ꯂꯝꯕꯤꯒ ꯁꯦꯝꯖꯤꯟꯗꯅ ꯑꯩꯈꯣꯏꯒꯤ ꯕ꯭ꯂꯣꯛꯀ ꯊꯥꯛꯄꯗ ꯂꯝꯕꯤ ꯌꯥꯝ ꯐꯔꯝꯃꯦ ꯒꯥꯔꯤꯁꯨ ꯆꯪꯕ ꯌꯥꯔꯦ ꯑꯗꯣ ꯂꯝꯕꯤꯗꯨꯁꯨ ꯑꯩ ꯃꯌꯥꯝꯗ ꯑꯁꯤ ꯆꯤꯡ ꯂꯥꯜꯂꯒ ꯆꯠꯇꯧꯕꯅꯤ ꯑꯩꯈꯣꯏꯅ ꯆꯠꯇꯣꯏꯁꯦ ꯑꯁꯣꯝꯗꯅꯤ ꯌꯨꯝ ꯑꯩꯈꯣꯏꯅ ꯍꯟꯗꯣꯏꯁꯦ ꯃꯥꯏꯀꯩꯗ ꯑꯗꯣ ꯃꯌꯥꯝꯗ ꯃꯁꯤꯒꯤ ꯚꯤꯗꯤꯑꯣꯗꯣ ꯑꯩ ꯃꯌꯥꯝꯗ ꯑꯗꯨꯝ ꯂꯝꯕꯤꯗꯨꯒꯤ ꯆꯠꯄꯒꯤ ꯃꯇꯦꯛꯇꯣ ꯑꯩ ꯑꯗꯨꯝ ꯎꯍꯟꯖꯔꯛꯀꯅꯤ ꯃꯌꯥꯝꯗ ꯑꯗꯣ ꯑꯁꯣꯝꯗꯁꯨ ꯌꯨꯝ ꯑꯃ ꯂꯩꯔꯦ ꯑꯁꯣꯝꯒꯤꯁꯤꯅ ꯀꯩꯅꯣꯒꯤ ꯃꯌꯥꯡꯒꯤ ꯌꯨꯝꯅꯤ ꯑꯁꯣꯝꯒꯤꯁꯤꯅ ꯑꯁꯣꯝꯗꯅ ꯃꯤꯇꯩ ꯂꯩꯔꯦ ꯑꯗꯨꯗꯒꯤ ꯑꯁꯣꯝꯗꯁꯨ ꯌꯨꯝ ꯑꯃ ꯂꯩ ꯑꯁꯤ ꯌꯨꯝꯁꯦ ꯌꯥꯝꯅ ꯑꯩꯈꯣꯏ ꯂꯟꯅ ꯇꯥꯕ ꯍꯥꯏꯇꯥꯔꯦꯀꯣ ꯑꯗꯣ ꯅꯨꯃꯤꯗꯥꯡ ꯑꯣꯏꯈ꯭ꯔꯗꯤ ꯃꯐꯝꯁꯤꯗ ꯑꯩꯈꯣꯏꯒꯤ ꯌꯨꯝꯒꯤ ꯃꯤ ꯅꯠꯇꯅ ꯑꯇꯣꯞꯄ ꯀꯅꯥꯒꯤ ꯃꯈꯣꯟ ꯇꯥꯗ꯭ꯔꯦ ꯑꯩꯈꯣꯏꯒꯤ ꯌꯨꯝꯒꯤ ꯋꯥꯔꯤ ꯁꯥꯟꯅꯕ ꯇꯥꯔꯗꯤ ꯑꯩꯈꯣꯏ ꯌꯨꯝ ꯃꯆꯤꯟꯗ ꯇꯥꯟꯅꯕꯀꯣ ꯑꯇꯣꯞꯄ ꯃꯈꯣꯟꯗꯤ ꯇꯥꯗꯦ ꯌꯥꯝꯅ ꯏꯪ ꯆꯤꯛꯅ ꯂꯩꯕ ꯃꯐꯝꯅꯤ ꯁꯣꯝꯗꯅ ꯌꯣꯡꯆꯥꯛ ꯄꯥꯝꯕꯤ ꯑꯃ ꯎꯕ ꯐꯪꯂꯦ ꯁꯤ ꯌꯣꯡꯆꯥꯛ ꯄꯥꯝꯕꯤꯅꯤꯁꯦ ꯑꯁꯤꯁꯨ ꯍꯦꯛ ꯇꯧꯕꯅꯤ ꯍꯣꯔꯦꯟ ꯈꯔꯕꯨꯗꯤ ꯅꯦꯝꯃꯦꯁꯦ ꯆꯥꯕ ꯌꯥꯔꯒꯗ꯭ꯔꯗꯤ ꯈꯪꯗꯦ ꯑꯗꯨ ꯌꯦꯡꯉꯅꯤ ꯍꯣꯔꯦꯟ ꯑꯩꯈꯣꯏ ꯑꯣꯖꯥ ꯑꯃꯅ ꯀꯔꯤ ꯍꯥꯏꯕ ꯌꯥꯝꯅ ꯐꯖꯩ ꯃꯐꯝꯁꯦ ꯃꯌꯥꯝ ꯑꯩ ꯃꯁꯤꯒꯤ ꯑꯀꯣꯏꯕꯁꯦ ꯑꯩ ꯌꯦꯡꯍꯜꯂꯛꯀꯦ ꯃꯌꯥꯝ ꯃꯁꯤꯒꯤ Out of your mouth, you wish you were someone else. I miss you, but I know you miss your old self too. Forever once golden, there's only so much holding on. ꯃꯐꯝ ꯑꯁꯤꯅ ꯑꯩꯈꯣꯏꯒꯤ ꯏꯕꯥꯏꯒꯤ ꯃꯥꯒꯤ ꯐꯤꯁꯥꯔꯤꯅꯤ ꯃꯁꯥꯅ ꯉꯥꯒ ꯊꯥꯗꯗꯅ ꯁꯤꯗ ꯀꯟꯅ ꯃꯥꯁꯨ ꯍꯣꯠꯅꯖꯔꯤ ꯑꯗꯨ ꯍꯧꯖꯤꯛ ꯑꯥꯗ ꯋꯥ ꯀꯟꯅ ꯌꯥꯜꯂꯤ ꯋꯥꯁꯦ ꯑꯩꯈꯣꯏ ꯌꯣꯡꯆꯥꯛ ꯍꯦꯛꯄꯒꯤ ꯌꯣꯡꯆꯥꯛ ꯄꯥꯝꯕꯤ ꯌꯥꯝ ꯋꯥꯡꯉꯦ ꯑꯗꯨꯅ ꯋꯥꯅ ꯇꯧꯔꯒ ꯌꯣꯡꯆꯥꯛꯁꯦ ꯍꯦꯛꯇꯣꯏꯕ ꯃꯌꯥꯝ ꯌꯣꯡꯆꯥꯛ ꯍꯦꯛꯄꯒꯤ ꯃꯇꯝ ꯌꯧꯁꯜꯂꯦ ꯍꯧꯖꯤꯛ ꯑꯩꯈꯣꯏ ꯌꯣꯡꯆꯥꯛ ꯍꯦꯛꯑꯅꯤ ꯌꯣꯡꯆꯥꯛ ꯍꯦꯛꯄꯒꯤ ꯈꯨꯠꯂꯥꯏ ꯍꯧꯖꯤꯛ ꯌꯣꯡꯆꯥꯛꯀꯤ ꯃꯤꯁꯟ ꯍꯧꯗꯣꯔꯦ ꯌꯣꯡꯆꯥꯛ ꯍꯦꯛꯄ ꯀꯔꯝꯕ ꯍꯥꯟꯅ ꯍꯦꯛꯇꯣꯏꯕ ꯐꯔ ꯍꯥꯏ ꯅꯨꯡꯁꯥꯁꯤꯅ ꯅꯨꯡꯉꯥꯏꯇ ꯅꯪ ꯀꯥꯔꯇꯤ ꯑꯣꯏꯗ꯭ꯔꯣ ꯌꯦꯡꯉꯨꯍꯦ ꯌꯣꯡꯆꯥꯛ ꯄꯨꯂꯞꯅ ꯄꯥꯝꯕꯤ ꯀꯌꯥꯝ ꯂꯩꯔꯝꯒꯅꯤ 30ꯃꯨꯛ ꯂꯩꯔꯒꯗ꯭ꯔꯥ 30ꯃꯨꯛ ꯂꯩꯒꯗ꯭ꯔꯥ ꯌꯣꯡꯆꯥꯛ ꯄꯥꯝꯕꯤ ꯁꯤꯒꯗ 2 ꯁꯨꯔꯦ ꯍꯧꯗꯤ ꯍꯧꯋꯤ ꯃꯌꯥꯝ ꯌꯣꯡꯆꯥꯛ ꯍꯦꯛꯄ ꯀꯥꯔꯤ ꯐꯝꯗꯤ ꯃꯁꯥ ꯇꯦꯛꯈꯤꯅ ꯑꯗꯨ
ꯃꯊꯛ ꯀꯥꯈꯠꯇꯣꯏꯔ ꯈꯨꯔꯧ 이야 밑에 하프상을 siga pan khre tong pan khre máy làm cái khoang thế nào vậy chắc ta đây làm trồng sạc cái gì không chứ tin cái ô ta làm cái trồng sạc sẽ phải ra khét là cả xin du này siga số mà pan là ta được số mà cả 빠도 까라 말이야, 맞돈. 작게 아빠니죠. 과연 빠. 엄마, 언니, 어흠머리, 따룩, 따레, 니판, 마pan, 따라, 따라마토이, 따라니토이, 따라훔도이, 따라마니 땅아 따տրuk라. 따라마가 따truk 빠리, 좀 삭스러운 거마다. mayam hꯧꯖꯤꯛ ꯑꯩꯈꯣꯏ ꯌꯣꯡꯆꯥꯛ ꯍꯦꯛꯄ ꯂꯣꯏꯔꯦ ꯌꯣꯡꯆꯥꯛꯀꯤ ꯃꯤꯁꯟ ꯑꯩꯈꯣꯏ ꯁꯛꯁꯦꯁ ꯑꯣꯏꯔꯦ ꯑꯩ ꯍꯧꯖꯤꯛ ꯅꯪꯒꯟꯗ ꯄꯣꯠꯁꯜꯂꯒ ꯌꯣꯡꯆꯥꯛꯁꯦ ꯌꯨꯝ ꯐꯥꯎꯕ ꯄꯨꯈꯠꯀꯦ ꯃꯌꯥꯝ ꯆꯥꯅꯤꯡꯕ ꯂꯩꯔꯁꯨ ꯃꯌꯥꯝ ꯑꯗꯨꯝ ꯍꯥꯏꯕꯤꯔꯣ ꯑꯩ ꯃꯌꯥꯝꯒꯤ ꯑꯦꯗ꯭ꯔꯦꯁꯇ ꯑꯩ ꯁꯣꯏꯗꯅ ꯊꯥꯖꯔꯛꯀꯦ ꯐ꯭ꯔꯤꯗ ꯊꯥꯔꯛꯇꯣꯏꯅꯤ ꯌꯣꯟꯗꯣꯏ ꯅꯠꯇꯦ ꯑꯩꯗꯤ ꯆꯥꯕꯒꯤ ꯍꯦꯛꯄꯅꯤꯅ ꯑꯩꯈꯣꯏ ꯏꯕꯥꯏꯅ ꯌꯥꯝꯅ ꯋꯥꯅ ꯉꯁꯤꯒꯤ ꯌꯣꯡꯆꯥꯛꯁꯦ ꯍꯦꯛꯄꯤꯕꯅꯤ ꯃꯥꯁꯨ ꯆꯔꯣꯡ ꯑꯃꯅꯤꯗꯤ ꯃꯉꯣꯟꯗꯁꯨ ꯄꯥꯏꯔꯤ ꯑꯩꯉꯣꯟꯗꯅ ꯅꯪꯒꯟꯗꯅ ꯌꯦꯡꯉꯨ ꯃꯌꯥꯝ ꯌꯣꯡꯆꯥꯛꯀꯤ ꯌꯣꯡꯆꯥꯛ ꯉꯥꯛꯇꯅꯤ ꯈꯔ ꯑꯦ ꯍꯪꯗꯣꯏꯅꯤ ꯁꯨꯃꯥꯏꯅ ꯄꯥꯏꯖꯈ꯭ꯔꯕ ꯍꯪꯗꯣꯏꯔꯗꯨꯗꯤ ꯀꯣꯠꯇꯣꯏ tin chào bắt đầu bây giờ là thôi mà nó dâm cái cơ有需求실제로 이렇게 나는 이거 떤가 봐. 밖에 아니. 저런 거 한번 보세요. 정립해라. 리토리네. 부살로 되게 밥은 쌈 가간. 우리가 지금 와니. mayam ꯑꯩꯈꯣꯏꯒꯤ ꯌꯣꯡꯆꯥꯛꯁꯨ ꯍꯦꯛꯄ ꯂꯣꯏꯔꯦ ꯑꯗꯨ ꯆꯥꯛꯁꯨ ꯆꯥꯔ ꯂꯥꯛꯑꯦ ꯀꯩꯅꯣ ꯍꯧꯖꯤꯛ ꯌꯨꯝꯗ ꯍꯟꯕꯒꯤꯗꯃꯛꯇ ꯑꯩꯈꯣꯏ ꯂꯝꯕꯤꯗ ꯈꯣꯡꯅ ꯊꯣꯛꯂꯛꯏꯅꯤ ꯍꯥꯟꯅꯗꯤ ꯑꯁꯤꯁꯦ ꯁꯣꯔꯣꯛ ꯂꯩꯔꯝꯄꯣꯟꯇꯦ ꯑꯁꯤꯒꯤ ꯂꯝꯕꯤ ꯑꯆꯧꯕꯁꯦ ꯍꯥꯟꯅꯗꯤ ꯂꯩꯔꯝꯗꯦ ꯍꯥꯟꯅ ꯃꯆꯥ ꯑꯣꯏꯅ ꯂꯩꯔꯝꯃꯤ ꯈꯣꯡꯅ ꯍꯧꯖꯤꯛꯇꯤ ꯒꯥꯔꯤ ꯑꯗꯨꯝ ꯆꯠꯄ ꯌꯥꯔꯦ ꯆꯍꯤ 4ꯃꯨꯛꯀꯤ ꯃꯃꯥꯡꯗ ꯑꯁꯤꯁꯦ ꯒꯥꯔꯤ ꯆꯪꯕ ꯌꯥꯕ ꯂꯝꯕꯤ ꯅꯠꯇꯦ ꯁꯤ ꯈꯣꯡꯅ ꯆꯪꯗꯣꯏꯅꯤꯁꯦ ꯑꯗꯣ ꯍꯧꯖꯤꯛꯇꯤ ꯃꯐꯝꯁꯦ ꯌꯥꯝ ꯆꯥꯎꯈꯠꯈ꯭ꯔꯦ ꯑꯗꯨꯅ ꯂꯝꯕꯤ ꯊꯣꯡꯁꯨ ꯌꯥꯝꯅ ꯅꯨꯡꯉꯥꯏꯔꯦ ꯍꯧꯖꯤꯛ ꯑꯗꯣ ꯃꯌꯥꯝꯗꯩ ꯃꯊꯪ ꯉꯔꯥꯡ ꯀꯥꯞꯍꯧꯗꯕ ꯂꯝꯕꯤ ꯃꯇꯦꯛ ꯈꯛꯇꯪ ꯃꯌꯥꯝꯗ ꯑꯗꯨꯝ ꯁꯤꯌꯥꯔ ꯇꯧꯔꯒ ꯉꯁꯤꯒꯤ ꯕ꯭ꯂꯣꯛ ꯑꯁꯤ ꯑꯩ ꯃꯇꯥꯡ ꯑꯁꯤꯗ
ꯂꯣꯏꯁꯤꯟꯖꯔꯒꯦ ꯃꯌꯥꯝ ꯃꯊꯪꯗ ꯑꯃꯨꯛ ꯊꯦꯡꯅꯁꯤ Words spill out of your mouth. You wish you were someone else. I miss you, but I know you miss your old self too. Silver once golden. There's only so much holding on. You can't take when your mind's at stake. Oh wait, do what you gotta do, what you gotta do to be you again. Do what you gotta do, what you gotta do to put your heart to rest. I'll keep waiting as long as it takes. Do what you gotta do, what you gotta do to be you again. Some things I can't fix feels heavy on your chest. I